ꯆꯠꯂꯨꯈꯤꯒꯦ꯫ ꯁꯤꯕꯨ ꯀꯥꯎ ꯊꯝꯃꯝꯃꯤ ꯌꯦꯡꯉꯨꯅꯦ꯫ ꯁꯥꯏꯠꯇ ꯂꯩꯍꯧꯔꯤꯃꯦ ꯍꯥꯏꯕ꯫ ꯑꯩꯅ ꯑꯃ ꯃꯣꯏꯅ ꯄꯨꯊꯣꯛꯈ꯭ꯔ ꯃꯥꯜꯂꯦꯅ ꯈꯜꯂꯤ꯫ ꯆꯣ꯫ ꯑꯗꯨ ꯄꯄꯥ ꯄꯣꯠ ꯊꯥꯡꯗꯔꯦ ꯑꯗꯣ꯫ ꯅꯅꯥꯎ ꯂꯛꯅꯧ ꯆꯣ, ꯆꯣ꯫ ꯃꯌꯥꯝ ꯑꯩꯈꯣꯏ ꯍꯧꯖꯤꯛ ꯑꯃꯨꯛ ꯍꯟꯗꯣꯔꯦ꯫ ꯅꯅꯥꯎꯗꯤ ꯇꯨꯝꯃꯤ꯫ ꯁꯤꯒ ꯂꯩꯔꯦ, ꯏꯅꯥꯎ ꯂꯩꯔꯦ, ꯑꯉꯥꯡ ꯂꯩꯔꯦ꯫ ꯂꯥꯏꯠꯁꯤꯅ ꯃꯉꯥꯜꯁꯦ ꯀꯩꯅꯣꯝ ꯇꯧꯔꯤ, ꯅꯨꯡꯉꯥꯏꯇꯦ꯫ ꯐꯔꯦ, ꯅꯪꯗꯤ ꯐꯖꯔꯦꯗꯅ, ꯖꯥ꯫ ꯂꯥꯛꯑꯣ, ꯂꯥꯛꯑꯣ, ꯐꯔꯦ, ꯐꯔꯦ꯫ ꯑꯩꯈꯣꯏ ꯍꯜꯂꯒꯦ꯫ ꯑꯣ, ꯁꯤ ꯂꯩꯔꯝꯃꯦ꯫ ꯑꯩ ꯑꯃꯨꯛ ꯊꯣꯛꯈ꯭ꯔ ꯃꯥꯜꯂꯦ꯫ ꯁꯝꯅ ꯌꯥꯗ꯭ꯔꯦ꯫ ꯍꯧꯖꯤꯛ ꯑꯌꯨꯛꯀꯤ ꯄꯨꯡ 5:30 ꯇꯥꯔꯦ ꯅꯠꯇ꯭ꯔꯥ? ꯄꯨꯡ 6ꯀ, ꯍꯥ? 6 ꯇꯥꯗꯣꯔꯦ꯫ ꯑꯣ, ꯄꯨꯡ 6ꯀ ꯃꯤꯅꯤꯠ 6:30, 6ꯀ ꯃꯤꯅꯤꯠ 44ꯒꯤꯔ ꯀꯩꯅꯣ, ꯑꯗꯨꯒꯤ ꯀꯩꯅꯣꯅꯤ, ꯇ꯭ꯔꯦꯟꯅꯤ꯫ ꯁꯛꯁꯦ ꯃꯃꯟ ꯍꯦꯛ ꯆꯥꯕꯤ ꯃꯥꯜꯂꯦ꯫ ꯅꯨꯡꯗꯤ ꯅꯨꯡꯉꯥꯜꯂꯛꯑꯦꯗ꯫ ꯉꯥꯟꯗꯣꯛꯆꯔꯦ꯫ ꯅꯦꯅꯦ ꯆꯠꯂꯨꯈꯤꯒꯦ꯫ ꯂꯥ, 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 ꯂꯥ꯫ ꯒꯥꯔꯤꯁꯦ ꯂꯩꯔꯦ, ꯇꯥꯗꯣꯒꯤ ꯒꯥꯔꯤꯗ꯫ ꯑꯩꯈꯣꯏ ꯄꯣꯠ ꯆꯤꯊꯍꯧꯗ꯭ꯔꯦ ꯅꯠꯇ꯭ꯔꯥ? ꯃꯣꯏ ꯗ꯭ꯔꯦꯟ ꯁꯦꯝꯕꯩꯅꯦ ꯍꯥꯏꯅ ꯂꯝꯕꯦꯟꯁꯦ ꯅꯨꯡꯉꯥꯏꯇꯦ, ꯁ꯭ꯋꯥꯏ ꯀꯥꯊꯣꯛ ꯀꯥꯁꯤꯟ꯫ ꯑꯉꯥꯡꯁꯤ ꯅꯨꯡꯁꯤ ꯄꯣꯟꯒꯅꯨꯀꯣ꯫ ꯉꯥꯏꯈꯣ, ꯑꯩ ꯍꯥꯟꯅ ꯀꯥꯈꯠꯀꯦ, ꯈꯝꯕ, ꯅꯪ ꯄꯤꯔꯛꯎ꯫ ꯑꯩꯅ ꯀꯣꯟꯒꯅꯤ ꯑꯗꯨꯝ꯫ ꯁꯤ ꯆꯪꯉꯒꯦ꯫ ꯆꯪꯉꯣ, ꯆꯪꯉꯣ꯫ ꯄꯤꯔꯣ, ꯄꯤꯔꯣ, ꯄꯤꯔꯣ꯫ ꯑꯦꯍꯦ, ꯁꯤꯁꯨ ꯁꯦꯝꯗ ꯌꯥꯕ꯭ꯔꯥꯅꯦ? ꯑꯉꯥꯡꯅ ꯃꯈꯣꯡ ꯈꯨꯝꯖꯤꯜꯂꯨ꯫ ꯈꯨꯝꯒꯅꯤ꯫ ꯕꯥꯏ ꯕꯥꯏ꯫ ꯆꯠꯂꯨꯈꯤꯒꯦ, ꯅꯦꯅꯦ꯫ ꯏꯅꯥꯎ ꯆꯠꯂꯨꯈꯤꯒꯦ꯫ ꯐꯔꯦ꯫ ꯅꯨꯄꯥꯗꯨꯗꯤ? ꯑꯉꯥꯡꯒꯤ ꯇꯨꯄꯤꯗꯨꯗꯤ? ꯇꯨꯄꯤ ꯃꯅꯨꯡꯗ ꯌꯥꯎꯔꯤ꯫ ꯐꯔꯦ, ꯐꯔꯦ꯫ ꯁꯨꯔꯦ, ꯁꯨꯔꯦ꯫ ꯐꯔꯦ, ꯐꯔꯦ꯫ ꯃꯥ ꯇꯨꯝꯅꯤꯡꯉꯤ꯫ ꯕꯥꯏ ꯇꯧꯔꯝꯃꯣ꯫ ꯐꯖꯅ ꯉꯥꯊꯔꯣ, ꯐꯖꯅ ꯉꯥꯊꯔꯣ, ꯑꯗꯨꯗꯩ ꯇꯨꯝꯃꯣ꯫ ꯐꯔꯦ, ꯐꯔꯦ, ꯊꯦꯡꯉꯦ, ꯊꯦꯡꯉꯦ꯫ ꯕꯥꯏ ꯕꯥꯏ꯫ ꯐꯔꯦ, ꯐꯔꯦ꯫ ꯆꯠꯂꯨꯈꯤꯒꯦ, ꯂꯩꯍꯧ꯫ ꯆꯠꯈ꯭ꯔ ꯃꯤꯅꯤꯠ 5, 6꯫ ꯈꯔ ꯀꯩꯅꯣ ꯇꯧꯕ ꯅꯪꯒꯗ꯭ꯔꯥ? ꯅꯪꯒꯅꯤꯅ꯫ 6ꯀ ꯃꯤꯅꯤꯠ 45ꯒꯤ ꯅꯠꯇ꯭ꯔꯣ ꯇ꯭ꯔꯦꯟꯗꯣ? ꯑꯩꯈꯣꯏ ꯊꯣꯛꯂꯤꯁꯤ 6 ꯇꯥꯔꯦꯅꯦ꯫ ꯁꯃꯆꯥ꯫ ꯑꯩꯌꯥ꯫ ꯃꯥꯁꯨ ꯃꯁꯥꯁꯦ ꯈꯤꯇꯪꯗꯤ ꯍꯟꯊꯖꯔꯦ꯫ ꯃꯥ ꯌꯦꯡꯉꯤ꯫ ꯌꯥ, ꯀꯩꯅꯣꯅꯦ? ꯀꯥꯏ ꯆꯠꯂꯤꯅꯣꯅꯦ ꯃꯆꯥ? ꯀꯥꯏ ꯆꯠꯂꯤꯕ? ꯀꯥꯏ ꯆꯠꯂꯤꯕ? ꯑꯥꯗ꯫ ꯄꯥ ꯊꯕꯛ ꯃꯐꯝꯗꯀꯣ꯫ ꯑꯃꯨꯛ ꯍꯜꯂꯦ ꯀ꯭ꯋꯥꯇꯔꯗ꯫ ꯀꯩ ꯌꯦꯡꯉꯤ? ꯂꯣꯛ ꯊꯨꯡꯕꯅ, ꯂꯣꯛ ꯊꯨꯡꯕꯁꯤꯅ ꯅꯨꯡꯉꯥꯏꯇ꯭ꯔꯦ꯫ ꯃꯥ ꯉꯥꯏꯇꯅ ꯅꯤꯡꯉꯥꯏ ꯇꯧꯔꯦ, ꯀꯞꯄꯦ꯫ ꯀꯞꯆꯔꯤꯉꯩꯗꯤ ꯅꯨꯡꯉꯥꯏꯖꯕ꯫ ꯅꯪꯒꯜꯂ ꯌꯦꯡꯉꯤꯅꯤ꯫ ꯏꯆꯥ ꯅꯨꯄꯥꯅ ꯃꯃꯥꯡꯗ ꯐꯝꯈ꯭ꯔꯦ꯫ ꯑꯌꯨꯛ ꯑꯣꯏꯔꯁꯨ ꯎꯐꯨꯟꯗꯤ ꯀꯥꯕ ꯂꯦꯞꯇꯦꯕꯣ꯫ ꯎꯐꯨꯟꯗꯤ ꯍꯧ ꯒꯥꯔꯤꯁꯦ ꯆꯠꯄꯁꯤꯗꯅꯦ ꯎꯐꯨꯟ ꯃꯌꯥꯝꯁꯤꯅꯦ꯫ ꯗꯝꯄꯔ ꯃꯌꯥꯝꯁꯤꯅ꯫ ꯒꯨꯋꯥꯍꯥꯇꯤ, ꯕꯥꯏ ꯕꯥꯏ꯫ ꯕꯥꯏ ꯕꯥꯏ ꯒꯨꯋꯥꯍꯥꯇꯤ꯫ ꯒꯨꯋꯥꯍꯥꯇꯤꯗ ꯂꯩꯕ ꯕ꯭ꯂꯣꯛ ꯁꯦꯝꯃꯛꯇ꯭ꯔꯦ꯫ ꯑꯩꯈꯣꯏ ꯁ꯭ꯇꯦꯁꯟ ꯌꯧꯔꯦ꯫ ꯑꯗꯣ ꯁ꯭ꯇꯦꯁꯟ ꯌꯧꯔꯝꯗꯥꯏꯗ ꯑꯩꯈꯣꯏꯒꯤ ꯇ꯭ꯔꯣꯂꯤ ꯕꯦꯒ ꯑꯃ ꯂꯩꯍꯧꯔꯦ ꯍꯥꯏꯗꯅ ꯐꯣꯟ ꯇꯧꯔꯛꯏ ꯏꯅꯥꯎꯅ꯫ ꯑꯗꯣ ꯇꯣꯝꯕꯅ ꯊꯤꯜꯂꯛꯀꯅꯤ꯫ ꯑꯩꯈꯣꯏꯁꯨ ꯕꯦꯒ ꯄꯨꯝꯅꯃꯛ ꯍꯥꯞꯄꯦꯅ ꯂꯩꯔꯤꯕꯅꯦꯕ꯫ ꯇ꯭ꯔꯣꯂꯤꯗꯨ ꯍꯦꯛ ꯁꯥꯏꯗꯇ ꯀꯨꯅꯥꯗ ꯊꯝꯃꯝꯕꯗꯨꯒ ꯀꯥꯎꯊꯣꯛꯈꯤꯕ꯫ ꯄꯨꯟꯅ ꯕꯦꯒꯇ ꯊꯝꯃꯝꯃꯒꯗꯤ ꯅꯤꯡꯁꯤꯡꯒꯗꯕ꯫ ꯑꯗꯨꯝ ꯃꯔꯥꯡ ꯃꯔꯥꯡ ꯇꯧꯕꯗ, ꯍꯥꯊꯨ ꯍꯥꯊꯨ ꯇꯧꯕꯗ ꯊꯣꯛꯂꯛꯄꯗ ꯇ꯭ꯔꯣꯂꯤ ꯕꯦꯒꯇꯣ ꯂꯩꯍꯧꯕ ꯈꯪꯍꯧꯗ꯭ꯔꯤꯕꯅꯤ꯫ ꯑꯗꯨꯕꯨ ꯃꯇꯝ ꯆꯥꯅ ꯈꯪꯍꯧꯗ꯭ꯔꯗꯤ ꯑꯗꯨꯝ ꯄꯨꯗꯅ ꯑꯗꯨꯝ ꯆꯠꯄꯩ ꯋꯥꯅꯤ꯫ ꯑꯗꯣ ꯇꯣꯝꯕꯅ ꯊꯤꯜꯂꯛꯀꯅꯤ꯫ ꯑꯩꯈꯣꯏ ꯍꯧꯖꯤꯛ ꯁ꯭ꯇꯦꯁꯟꯗ ꯂꯩꯔꯤ, ꯐꯝꯃꯤ, ꯉꯥꯏꯔꯤ꯫ ꯄꯨꯡ 6ꯀ ꯃꯤꯅꯤꯠ 45꯫ ꯇ꯭ꯔꯦꯟꯕꯨꯗꯤ ꯂꯥꯛꯇ꯭ꯔꯦꯕꯀꯣ, ꯇ꯭ꯔꯦꯟ ꯉꯥꯏꯍꯥꯛ ꯂꯩꯔ ꯂꯥꯛꯑꯅꯤ, ꯂꯥꯛꯑꯅꯤ ꯍꯥꯏꯅ ꯑꯦꯅꯥꯎꯟꯁ ꯇꯧꯔꯛꯑꯦ꯫ ꯃꯦꯟ ꯃꯔꯨ ꯕꯦꯒꯇꯤ ꯊꯅꯝꯃꯦ꯫ ꯑꯩꯈꯣꯏꯗꯤ ꯐꯤꯒꯤ ꯕꯦꯒ ꯉꯥꯛꯇꯅꯦꯕ ꯑꯗꯨꯗꯀꯣ꯫ ꯇ꯭ꯔꯣꯂꯤ ꯄꯨ ꯂꯥꯛꯑꯦ꯫ ꯂꯥꯛꯑꯦ, ꯇ꯭ꯔꯣꯂꯤ ꯌꯧꯔꯦ꯫ ꯑꯁꯤ ꯇ꯭ꯔꯣꯂꯤꯁꯦ ꯂꯩꯍꯧꯕ꯫ ꯁꯤꯕꯨ ꯀꯥꯎ ꯊꯝꯃꯝꯃꯦ ꯌꯦꯡꯉꯨꯅꯦ꯫ ꯇꯣꯝꯕꯅ ꯄꯨ ꯂꯥꯛꯑꯦ꯫ ꯁꯥꯏꯗꯇ ꯂꯩꯍꯧꯔꯤꯃꯦ ꯍꯥꯏꯕ꯫ ꯑꯩꯅ ꯑꯃ ꯃꯣꯏꯅ ꯄꯨꯊꯣꯛꯈ꯭ꯔ ꯃꯥꯜꯂꯦꯅ ꯈꯜꯂꯤ꯫ ꯀꯩꯅꯣ ꯇꯧꯔꯒ, ꯃꯥ ꯂꯨꯖ ꯂꯣꯏꯔꯒ ꯀꯩꯗꯧꯔꯒꯦ ꯍꯥꯏꯕ? ꯕꯦꯒ ꯑꯃ ꯂꯩꯍꯧꯔꯦ꯫ ꯑꯁꯤ ꯁꯥꯏꯗꯇ ꯂꯩꯍꯧꯔꯤꯃꯦ ꯍꯥꯏꯕ꯫ ꯆꯠꯂꯦ꯫ ꯌꯧꯗꯤ ꯌꯧꯔꯦ, ꯇ꯭ꯔꯦꯟ ꯌꯧꯔꯛꯇ꯭ꯔꯤ꯫ ꯑꯩꯈꯣꯏ ꯇ꯭ꯔꯦꯟ ꯀꯥꯈꯠꯂꯦ, ꯇ꯭ꯔꯦꯟ ꯂꯥꯛꯇꯅ ꯇ꯭ꯔꯦꯟꯗ ꯀꯥꯈꯠꯂꯦ꯫ ꯑꯩꯈꯣꯏꯁꯦ ꯃꯌꯥꯏꯗ ꯇꯥꯔꯦꯕꯀꯣ, ꯃꯈꯥꯁꯤꯅ, ꯑꯩꯈꯣꯏ ꯃꯈꯥ ꯑꯃꯨꯛ ꯐꯪꯗ꯭ꯔꯦ, ꯃꯌꯥꯏꯒ ꯑꯁꯤꯒꯤ ꯃꯌꯥꯏꯁꯤꯒ ꯑꯁꯤꯒ ꯑꯗꯩ ꯃꯊꯛꯀ ꯃꯈꯥꯁꯦ ꯑꯝꯇ ꯐꯪꯗ꯭ꯔꯦ꯫ ꯑꯗꯣ ꯏꯃꯥ ꯏꯆꯥ ꯃꯌꯥꯏꯁꯤꯗ ꯉꯁꯤꯗꯤ ꯍꯤꯞꯄꯒ ꯆꯠꯂꯗꯣꯔꯦ ꯀꯣ꯫ ꯍꯤꯞꯀꯗ꯭ꯔꯥ ꯃꯃꯥꯒ? ꯃꯥꯁꯦ ꯍꯤꯞꯄꯤ꯫ ꯃꯄꯥꯟꯁꯤ ꯃꯊꯛꯇ ꯍꯤꯞꯄꯝꯕꯗꯒꯤ ꯀꯞꯃꯟꯗꯅ, ꯀꯞꯃꯟꯗꯅ ꯊꯝꯕ ꯑꯝꯇ ꯌꯥꯗꯦ꯫ ꯁꯦ, ꯃꯁꯤ ꯉꯥꯡꯉꯤ ꯍꯧꯖꯤꯛ꯫ ꯑꯗꯣ ꯑꯇꯣꯞꯄ ꯁꯤꯠꯇ ꯂꯥꯛꯑ ꯐꯝꯃꯤꯅꯤ꯫ ꯁꯤ ꯁꯤꯠꯁꯦ ꯃꯤ ꯂꯩꯇꯦꯕ꯫ ꯑꯩꯈꯣꯏꯅ ꯑꯩꯈꯣꯏꯒꯤ ꯃꯐꯝꯗꯣ ꯃꯤ ꯃꯈꯥꯗ ꯂꯧꯒꯦ ꯍꯥꯏꯕꯗꯣ ꯅꯨꯄꯥꯗꯣ ꯃꯊꯛꯇ ꯍꯤꯞꯄꯨ ꯌꯥꯗꯦ꯫ ꯃꯥ ꯑꯩꯈꯣꯏ ꯃꯌꯥꯏꯗꯣ ꯑꯣꯟꯅꯁꯦꯅ ꯍꯥꯏꯕꯗꯣ ꯌꯥꯗꯕꯗꯒꯤ, ꯑꯗꯩ ꯐꯝꯕ ꯈꯣꯠꯄꯗꯣ ꯅꯨꯡꯉꯥꯏꯇꯦꯕꯀꯣ꯫ ꯍꯧꯒꯠꯂꯒ ꯄꯝꯃ ꯁꯨꯃꯥꯏꯅ ꯐꯝꯕꯗꯣ ꯅꯨꯡꯉꯥꯏꯇꯦ꯫ ꯑꯗꯨꯅ ꯃꯈꯥ ꯑꯩꯈꯣꯏꯅ ꯂꯧꯔꯤꯕ ꯁꯤꯠꯇꯨꯗꯤ ꯑꯗꯨꯏꯗꯨꯒꯗꯤ ꯄꯨꯔꯥ ꯐꯨꯜꯅꯦꯕꯀꯣ, ꯄꯨꯝꯅꯃꯛ ꯐꯨꯜ ꯉꯥꯛꯇꯅꯤ꯫ ꯃꯤ ꯂꯣꯏ ꯍꯤꯞꯅꯔꯤꯑꯕ꯫ ꯑꯗ ꯑꯗꯨꯝ ꯐꯨꯟꯖꯟꯕꯗꯨꯅ ꯃꯥ ꯅꯨꯡꯉꯥꯏꯇ꯭ꯔꯕ ꯈꯪꯗꯦ꯫ ꯑꯗꯨꯅ ꯁꯤ ꯑꯍꯥꯡꯕꯁꯦ ꯄꯨꯕꯤꯔꯦ꯫ ꯇꯨꯃꯤꯟꯅ ꯂꯩꯔꯦ꯫ ꯄꯝꯅ ꯁꯨꯝ ꯂꯩꯌꯨ ꯍꯥꯏ꯫ ꯉꯥꯏꯍꯥꯛ ꯇꯨꯝꯃꯒ ꯑꯗꯨꯝ ꯍꯧꯒꯠꯂꯦ꯫ ꯅꯨꯡꯉꯥꯏꯇꯦ, ꯃꯁꯥꯁꯦ ꯅꯨꯡꯉꯥꯏꯇꯕꯒꯤ꯫ ꯇꯨ ꯌꯦꯡꯉꯨꯅꯦ꯫ ꯊꯠ, ꯊꯠ, ꯑꯗꯠ꯫ ꯃꯁꯥꯁꯦ ꯅꯨꯡꯉꯥꯏꯇꯕꯒꯤ꯫ ꯃꯃꯥꯗ ꯅꯪ ꯗꯤꯁꯇꯔꯕ ꯌꯥꯝ ꯇꯧꯋꯦꯕ꯫ ꯃꯃꯥꯗ ꯌꯦꯠꯂꯤ ꯌꯥꯝꯅ꯫ ꯇ, ꯃꯃꯥꯗ ꯌꯦꯠꯂꯤꯕ꯫ ꯌꯦꯡꯉꯣ꯫ ꯌꯦꯡꯉꯣ꯫ ꯃꯁꯛꯁꯤꯒ꯫ ꯃꯁꯛꯁꯤꯒ꯫ ꯁꯤꯒ ꯍꯤꯞꯇꯣꯛꯁꯤꯔꯥ? ꯁꯦ, ꯁꯤꯒ ꯊꯥꯔ ꯍꯤꯞꯍꯟꯒꯦꯁꯦ꯫ ꯀꯞꯅꯤꯡ ꯀꯞꯅꯤꯡ ꯇꯧꯔꯤꯕ ꯐꯝꯕꯁꯤꯒ꯫ ꯑꯍꯥꯡꯕꯁꯤ ꯆꯤꯡꯖꯔꯁꯨ ꯃꯥꯁꯨ ꯅꯨꯡꯉꯥꯏꯇꯦꯅ ꯋꯥꯈꯜꯗꯣ ꯐꯨꯟꯖꯟꯅ ꯂꯩꯕꯗꯨ ꯃꯣꯏꯁꯨ ꯅꯨꯡꯉꯥꯏꯔꯝꯃꯣꯏꯕ꯫ ꯑꯗꯨꯅꯗꯤ ꯑꯍꯥꯡꯕꯁꯦ ꯊꯝꯕꯤꯔꯗꯗꯤ ꯀꯞꯄꯛꯈꯤꯗ꯭ꯔꯦ꯫ ꯊꯝꯕꯒ ꯑꯝꯇ ꯌꯥꯗꯦ, ꯋꯥꯕꯅ꯫ ꯃꯄꯥꯅ ꯑꯃꯨꯛ ꯄꯝ, ꯑꯩꯅ ꯑꯃꯨꯛ ꯄꯝ ꯇꯧꯅ꯫ ꯍꯧꯖꯤꯛ ꯁꯤꯗ ꯄꯨꯊꯣꯛꯄꯤꯔꯛꯏ꯫ ꯁꯤꯗ ꯄꯨꯊꯣꯛꯄꯤꯔꯛꯏꯕ꯫ ꯅꯪ ꯂꯝꯍꯦꯜꯂꯦꯅꯦ꯫ ꯂꯝꯍꯦꯜꯂꯦꯅꯦ꯫ ꯅꯣꯛꯅꯤꯡꯗ꯭ꯔꯕ ꯑꯝꯇ? ꯑꯝꯇ ꯅꯣꯛꯅꯤꯡꯗ꯭ꯔꯕꯣ? ꯅꯥꯕꯗꯩ ꯅꯣꯛꯅꯤꯡꯕꯒ ꯐꯥꯎꯗ꯭ꯔꯦ ꯃꯥ꯫ ꯁꯥꯟꯅꯔꯣ, ꯁꯥꯟꯅꯔꯣ꯫ ꯏꯟꯈꯠꯂꯛꯏꯁꯤꯗ ꯎꯕ꯭ꯔꯥ? ꯁꯥꯎꯅꯤꯡꯉꯤ ꯃꯤ ꯃꯥ꯫ ꯂꯧꯕꯨꯛ ꯂꯝꯍꯥꯡꯁꯦ ꯎꯔꯒ ꯄꯨꯛꯅꯤꯡ ꯅꯨꯡꯁꯤ꯫ ꯗꯤꯜꯂꯤ ꯌꯧꯔꯦ꯫ ꯑꯩꯈꯣꯏ ꯗꯤꯜꯂꯤ ꯌꯧꯔꯦ ꯃꯌꯥꯝ꯫ ꯍꯧꯖꯤꯛ ꯑꯌꯨꯛꯀꯤ ꯄꯨꯡ 10:30 ꯇꯥꯔꯦꯕꯀꯣ꯫ ꯑꯗꯨꯗꯒꯤ ꯗꯤꯜꯂꯤꯗ ꯉꯥꯏꯍꯥꯛ ꯐꯠ ꯁꯅꯤꯒ꯭ꯔꯥꯝꯒꯔꯗ ꯉꯥꯏꯍꯥꯛ ꯂꯩꯔꯅꯤ꯫ ꯀꯣꯁꯤ ꯉꯥꯡꯒꯦ꯫ ꯑꯗꯨꯗꯒꯤ ꯅꯨꯡꯗꯥꯡꯒꯤ 7ꯇꯒꯤ ꯇ꯭ꯔꯦꯟ ꯑꯣꯏꯗꯣꯏꯅꯦꯕꯀꯣ꯫ ꯑꯗꯨꯅ ꯉꯥꯏꯍꯥꯛ ꯃꯇꯝꯁꯦ ꯑꯗꯨꯝ ꯉꯥꯏꯕ ꯑꯣꯏꯅ ꯁꯅꯤꯒ꯭ꯔꯥꯝꯒꯔ ꯃꯅꯨꯡꯗ ꯂꯩꯔꯅꯤ, ꯆꯪꯉꯨꯔꯅꯤ꯫ ꯏꯆꯥꯅꯨꯄꯥ ꯁꯤꯗ ꯂꯩꯔꯦ, ꯕꯦꯒ ꯃꯄꯥ ꯄꯨꯊꯕ ꯂꯧꯕ ꯆꯠꯈꯤ ꯇ꯭ꯔꯦꯟꯗꯒꯤ ꯄꯨꯊꯔꯛꯄ꯫ ꯈꯔ ꯑꯃꯅꯤ, ꯑꯃꯗꯤ ꯐꯠ ꯍꯧꯒꯠꯂꯛꯀꯅꯤ꯫ ꯑꯃꯅꯤꯗꯤ ꯀꯩꯅꯣ ꯂꯥꯡꯕꯅꯀꯣ꯫ ꯆꯣ꯫ ꯑꯗꯨ ꯄꯄꯥ ꯄꯣꯠ ꯊꯥꯡꯊꯔꯦ ꯑꯗꯣ꯫ ꯑꯃꯒ ꯋꯥꯠꯂꯤ, ꯕꯦꯒ ꯇ꯭ꯔꯣꯂꯤ ꯑꯃ ꯋꯥꯠꯂꯤ꯫ ꯑꯩꯈꯣꯏ ꯁꯅꯤꯒ꯭ꯔꯥꯝꯒꯔ ꯌꯧꯔꯦ꯫ ꯃꯤ ꯑꯩꯈꯣꯏ ꯋꯦꯇꯤꯡ ꯂꯤꯁꯇ ꯐꯝꯃꯤ꯫ ꯃꯤ ꯌꯥꯝꯃꯦꯕꯀꯣ, ꯍꯥꯏꯗꯤ ꯃꯐꯝꯁꯦ ꯌꯥꯝ ꯆꯥꯎꯗꯕꯅꯤꯅꯅꯦ, ꯃꯤꯗꯣ ꯍꯥꯡꯕ ꯉꯥꯏꯔꯦ꯫ ꯏꯁ, ꯀꯌꯥ ꯀꯨꯏ ꯉꯥꯏꯗꯣꯏꯅꯣ ꯈꯪꯗꯦ, ꯋꯥꯕꯅꯁꯨ ꯂꯣꯏꯔꯦ꯫ ꯐꯝꯃꯤ ꯃꯄꯥꯟꯗ ꯒ꯭ꯔꯥꯎꯟꯗ꯫ ꯑꯩꯈꯣꯏ ꯃꯆꯥꯁꯤꯒ ꯂꯩꯔꯦ꯫ ꯅꯨꯡꯁꯤꯠꯁꯤ ꯎ ꯂꯥꯎ ꯁꯤꯠꯂꯤꯕꯣ꯫ ꯑꯁ, ꯀꯞꯄꯤ ꯃꯥ ꯉꯁꯥꯏꯗꯒꯤ꯫ ꯄꯝꯃꯨ ꯄꯝꯃ ꯆꯠꯂꯨ ꯍꯥꯏꯃꯤ ꯇꯧꯔꯤꯁꯦ ꯌꯦꯡꯉꯨ꯫ ꯍꯨꯏ꯫ ꯅꯅꯥꯎ ꯂꯛꯅꯧ ꯆꯣ, ꯆꯣ꯫ ꯂꯪꯅꯤꯡꯗꯦ꯫ ꯅꯪ ꯉꯁꯤ ꯑꯗꯨꯝ ꯃꯌꯥꯝ, ꯑꯩ ꯂꯨꯖꯕ ꯂꯣꯏꯅ ꯗ꯭ꯔꯦꯁ ꯍꯣꯡꯗꯣꯛꯑꯦꯕꯀꯣ꯫ ꯆꯪꯉꯦ, ꯃꯄꯥꯗꯤ ꯆꯪꯉꯛꯇ꯭ꯔꯤ꯫ ꯃꯤ ꯉꯁꯤꯗꯤ ꯌꯥꯝ ꯁꯥꯊꯤꯅ ꯂꯥꯏꯟꯁꯦ ꯌꯥꯝꯕ꯫ ꯑꯗꯨꯅ ꯃꯣꯏ ꯅꯨꯄꯥ ꯀꯥꯡꯕꯨꯅ ꯇꯣꯉꯥꯟꯅ ꯊꯝꯍꯜꯂꯦꯕ, ꯅꯨꯄꯤ ꯀꯥꯡꯕꯨꯅ ꯇꯣꯉꯥꯟꯅ꯫ ꯑꯗꯣ ꯅꯨꯄꯤ ꯀꯥꯡꯕꯨꯒꯤꯗꯤ ꯍꯥꯏꯗꯤ ꯐꯦꯃꯤꯂꯤ ꯃꯦꯝꯕꯔꯁꯦ ꯌꯥꯝꯅ ꯌꯥꯝꯗꯕꯅ ꯅꯨꯄꯤ ꯀꯥꯡꯕꯨꯒꯤꯗꯤ ꯑꯗꯨꯝ ꯍꯥꯡꯕꯅꯤꯅꯀꯣ, ꯑꯩꯈꯣꯏꯗ ꯅꯨꯄꯤꯁꯤꯡꯁꯦ ꯍꯥꯟꯅ ꯆꯪꯍꯜꯂꯦꯕꯀꯣ꯫ ꯑꯗꯨꯅꯤ ꯃꯄꯥꯗꯤ ꯆꯪꯍꯜꯂꯛꯇ꯭ꯔꯤ꯫ ꯃꯄꯥ ꯍꯥꯏꯗꯤ ꯃꯣꯏ ꯅꯨꯄꯥ ꯀꯥꯡꯕꯨꯒꯤꯗꯤ ꯂꯥꯏꯟ ꯌꯥꯝꯅ ꯁꯥꯡꯉꯦꯕ, ꯃꯤ ꯌꯥꯝ ꯌꯥꯝꯃꯦꯕꯀꯣ꯫ ꯑꯗꯨꯅ ꯃꯥꯒꯤ ꯐꯪꯗ꯭ꯔꯤ, ꯁꯤꯠ ꯐꯪꯗ꯭ꯔꯤꯑꯕ, ꯍꯥꯏꯗꯤ ꯕꯦꯗ ꯃꯐꯝ ꯐꯪꯗ꯭ꯔꯤꯑꯕ꯫ ꯑꯗꯨꯅ ꯃꯥ ꯃꯄꯥꯟꯗ ꯂꯩꯍꯧꯔꯦ꯫ ꯏꯆꯥꯅꯨꯄꯥꯁꯨ ꯍꯧꯖꯤꯛꯇ ꯆꯪꯉꯛꯑꯦ꯫ ꯑꯗꯒꯤ ꯏꯆꯥ ꯇꯣꯝꯕꯅ ꯁꯤꯗꯩꯁꯤꯒ ꯍꯤꯞꯄꯤ꯫ ꯇꯧꯅꯨ ꯁꯨꯃꯥꯏꯅ꯫ ꯃꯥꯅ ꯉꯁꯥꯏꯗꯒꯤꯅꯦ ꯑꯉꯥꯡꯁꯦ, ꯏꯆꯥꯅꯨꯄꯥ ꯑꯇꯣꯝꯕꯁꯦ ꯍꯟꯗꯛ ꯃꯔꯛ ꯌꯥꯝ ꯁꯥꯊꯤꯅ ꯅꯤꯡꯉꯥꯏ ꯌꯥꯝ ꯀꯜꯂꯦ, ꯅꯤꯡꯉꯥꯏ ꯈꯨꯀꯟ ꯑꯃꯗ ꯀꯟꯕ ꯇꯧꯔꯦ ꯑꯗꯨꯃꯥꯏꯅ꯫ ꯑꯗꯣ ꯑꯩ ꯍꯧꯖꯤꯛꯇ ꯍꯥꯏꯗꯤ ꯆꯪꯉꯛꯄꯒ ꯃꯥꯁꯦ ꯊꯝꯕ ꯌꯥꯗꯗꯅꯀꯣ ꯑꯗꯨꯝ ꯀꯞꯇꯅ ꯂꯩꯕ, ꯑꯗꯨꯝ ꯀꯞꯇꯅ ꯂꯩ, ꯄꯝꯅ ꯁꯨꯝ ꯂꯩꯌꯨ ꯍꯥꯏꯅ ꯍꯥꯏ꯫ ꯑꯗꯨꯒꯤ ꯋꯥꯃꯟꯗꯅ ꯑꯩꯁꯨ ꯑꯗꯨꯒꯤ ꯌꯥꯝ ꯐꯅ ꯀꯨꯏꯅ ꯑꯩꯁꯨ ꯊꯝꯅꯕ ꯍꯣꯠꯅꯕꯁꯦ, ꯇꯨꯝꯍꯟꯅꯕ ꯍꯣꯠꯅꯕꯁꯦ ꯌꯥꯗꯦ꯫ ꯑꯗꯣ ꯉꯥꯏꯍꯥꯛ ꯃꯕꯨꯛ ꯄꯤꯊꯛꯑꯒ ꯑꯗꯨꯗꯒꯤ ꯊꯝꯕ ꯌꯥꯗꯦ꯫ ꯍꯟꯗꯛ ꯃꯔꯛ ꯊꯝꯕꯁꯦ ꯁꯨꯡꯌꯥ ꯌꯥꯗꯦ꯫ ꯉꯥꯏꯍꯥꯛ ꯅꯪ ꯀꯞꯀꯦꯁꯨ ꯀꯞꯄꯁꯅꯨ ꯍꯥꯏꯅ ꯀꯞꯆꯔꯣ ꯍꯥꯏꯗꯅ ꯊꯝꯃꯝꯃꯒ, ꯍꯤꯞꯍꯜꯂꯝꯃꯒ, ꯑꯗꯨꯗꯒꯤ ꯑꯩ ꯁꯠ ꯁꯠ ꯇꯧꯅ ꯆꯠꯂꯒ ꯐ꯭ꯔꯦꯁ ꯑꯣꯏꯊꯣꯛꯎꯔꯦ꯫ ꯑꯗꯨꯅꯤ, ꯑꯗꯣ ꯃꯌꯥꯝ ꯏꯁꯥꯁꯦ ꯋꯥꯕꯗ, ꯋꯥꯕꯗ, ꯑꯦꯛꯗꯝ ꯋꯥꯕꯗ ꯂꯣꯏꯔꯦ꯫ ꯆꯥꯛꯁꯨ ꯌꯥꯝꯅ ꯂꯥꯝꯃꯦ꯫ ꯑꯗꯣ ꯍꯧꯖꯤꯛ ꯑꯩꯈꯣꯏ ꯆꯥꯛ ꯆꯥꯕ ꯆꯠꯀꯦꯅ ꯇꯧꯔꯦ꯫ ꯃꯄꯥꯗꯤ ꯃꯥ ꯃꯄꯥꯟꯗꯒꯤ ꯁꯨꯝ ꯃꯄꯥꯟꯗ ꯂꯩꯍꯧꯔꯤ꯫ ꯑꯩꯈꯣꯏ ꯑꯗꯨꯝ ꯊꯣꯛꯑꯅꯤ, ꯗ꯭ꯔꯦꯁ ꯁꯦꯠꯆꯜꯂꯒ ꯑꯩꯈꯣꯏ ꯆꯠꯂꯁꯤ꯫ ꯁꯅꯥ, ꯃꯊꯛꯇ ꯀꯥꯈꯠꯀꯅꯨ, ꯂꯥꯛꯑꯣ, ꯃꯤꯒꯤꯅꯤ꯫ ꯑꯗꯨꯅꯤ ꯁꯤꯁꯦ ꯕꯦꯗꯁꯦꯀꯣ, ꯑꯩꯈꯣꯏꯅ ꯃꯈꯥꯗ ꯐꯪꯉꯦꯕ, ꯃꯈꯥꯒ ꯑꯗꯨꯃꯥꯏꯅ ꯃꯊꯛꯀ ꯁꯨꯃꯥꯏꯅ ꯃꯊꯛꯇꯁꯨ ꯂꯩꯌꯦꯕ꯫ ꯑꯗꯨꯃꯥꯏꯅ ꯇꯧꯋꯦ ꯕꯦꯗꯁꯦ ꯑꯅꯤꯅꯤ꯫ ꯁꯤ ꯔꯨꯝꯁꯤꯒ ꯕꯦꯗ ꯑꯅꯤꯈꯛ ꯈꯥꯛꯅꯦ꯫ ꯔꯨꯝꯁꯦ ꯃꯆꯥ ꯃꯆꯥꯅꯤꯗ꯫ ꯌꯦꯡꯍꯜꯂꯒꯦꯀꯣ ꯃꯌꯥꯝꯗ꯫ ꯁꯤꯗ ꯂꯩꯔꯦ, ꯆꯥꯏꯔꯤ ꯃꯌꯥꯝ ꯑꯃ꯫ ꯃꯊꯛꯇ ꯀꯅꯥꯅꯣꯝꯒꯤ ꯐꯤ ꯊꯅꯝꯃꯤ꯫ ꯃꯣꯏ ꯕꯦꯗꯁꯤꯠ ꯊꯥꯕꯒꯤ, ꯕꯦꯗꯁꯤꯠ ꯁꯤꯟꯗꯣꯛꯄꯒꯤ ꯕꯦꯗꯁꯤꯠꯇꯤ ꯊꯝꯃꯝꯃꯦ ꯃꯣꯏ꯫ ꯈꯪꯗꯦ, ꯀꯣꯏꯕ ꯆꯠꯅꯔꯝꯒꯅꯤ꯫ ꯑꯗꯣ ꯁꯤꯅꯤ ꯔꯨꯝ ꯍꯥꯏꯕꯨ, ꯁꯤ ꯔꯨꯝꯁꯦ ꯑꯗꯨꯝ ꯈꯥꯖꯤꯜꯂꯒꯅꯦ, ꯃꯇꯦꯛ ꯃꯇꯦꯛ ꯇꯧꯔꯒꯅꯦ, ꯁꯨꯃꯥꯏꯅ ꯇꯧꯅ ꯁꯤꯒ ꯔꯨꯝ ꯑꯃ ꯂꯩꯔꯦꯅꯀꯣ꯫ ꯁꯣꯝ ꯊꯪꯅꯕꯗ ꯔꯨꯝ ꯑꯃ ꯁꯨꯃꯥꯏꯅ ꯑꯃꯃꯨꯛ ꯂꯩꯌꯦꯕꯀꯣ꯫ ꯁꯤꯅꯤ꯫ ꯑꯗꯒꯤ ꯁꯤꯒꯤꯁꯤꯒꯅ ꯃꯌꯥꯏ ꯆꯠꯈ꯭ꯔꯒꯅ ꯁꯣꯝꯗ ꯂꯦꯇ꯭ꯔꯤꯟ ꯕꯥꯠꯔꯨꯝ ꯂꯩꯔꯦ꯫ ꯁꯤ ꯁꯥꯏꯠꯁꯤꯁꯨ, ꯁꯤꯁꯨ ꯔꯨꯝ ꯉꯥꯛꯇꯅꯤ꯫ ꯁꯨꯃꯥꯏꯅ ꯇꯧꯅ꯫ ꯑꯗꯨꯅꯦ ꯃꯌꯥꯝ꯫ ꯑꯗꯨꯅ ꯏꯆꯥꯅꯨꯄꯥꯁꯨ ꯁꯤꯁꯦ ꯁꯥꯟꯅꯔꯤ ꯐꯤꯔꯣꯟꯁꯤꯡꯁꯦ꯫ ꯇꯨꯝꯃꯣꯏꯁꯨ ꯌꯥꯗꯦ, ꯀꯩꯗꯧꯔꯤꯕ ꯈꯪꯗꯦ꯫ ꯍꯟꯗꯛ ꯃꯔꯛꯁꯦ ꯅꯤꯡꯉꯥꯏ ꯀꯟꯕꯗ ꯂꯣꯏꯔꯝꯃꯤ ꯃꯥ, ꯅꯤꯡꯉꯥꯏ ꯀꯟꯕꯗ ꯂꯣꯏꯔꯕꯅꯤ꯫ ꯊꯝꯕꯒ ꯑꯝꯇ ꯌꯥꯗꯦ꯫ ꯍꯧꯖꯤꯛꯇ ꯉꯥꯏꯍꯥꯛꯇꯪ ꯁꯥꯟꯅꯔꯤꯁꯤ ꯌꯦꯡꯉꯨ꯫ ꯉꯁꯥꯏꯗꯩ ꯁꯥꯟꯅꯗ꯭ꯔꯤꯅꯤ꯫ ꯍꯩ, ꯅꯪ ꯃꯃꯥꯗ ꯌꯥꯝ ꯆꯦꯜꯂꯦ ꯅꯪ꯫ ꯄꯄꯥꯗ ꯐꯣꯟ ꯇꯧꯁꯤ, ꯆꯥꯛ ꯆꯥ ꯆꯠꯇꯣꯏꯔꯥ ꯀꯃꯥꯏꯅ ꯇꯧꯗꯣꯏꯅꯣ ꯍꯥꯏꯅ꯫ The next day. ꯃꯌꯥꯝ, ꯑꯩꯈꯣꯏ ꯌꯧꯔꯦ, ꯏꯟꯗꯣꯔ ꯌꯧꯔꯦ, ꯑꯩꯈꯣꯏ ꯃꯐꯝ ꯌꯧꯔꯦ꯫ ꯑꯗꯣ ꯏꯟꯗꯣꯔꯗꯒꯤ ꯑꯃꯨꯛ ꯑꯩꯈꯣꯏꯒꯤ ꯃꯐꯝꯗꯨꯃꯨꯛ ꯇꯥꯟꯅ ꯒꯥꯔꯤꯅ ꯇꯧꯔꯒ ꯆꯠꯀꯅꯤ꯫ ꯄꯨꯡꯃꯨꯛꯀꯤ ꯂꯝꯕꯦꯟ ꯑꯣꯏꯗꯣꯏꯅꯤ ꯁꯤꯗꯒꯤꯗꯤ꯫ ꯑꯗꯣ ꯃꯌꯥꯝ, ꯋꯥꯅ ꯋꯥꯅ ꯌꯧꯁꯜꯂꯦ꯫ ꯏꯆꯥꯅꯨꯄꯥꯁꯤꯅꯅꯦ ꯇ꯭ꯔꯦꯟꯗ ꯂꯥꯛꯄꯗ ꯉꯪꯕꯁꯦ, ꯉꯪꯕꯁꯦ, ꯅꯤꯡꯉꯥꯏ ꯌꯥꯝ ꯇꯧꯕꯁꯦ, ꯂꯣꯛꯁꯨ ꯄꯪꯈꯨꯗ ꯈꯨꯔꯦ꯫ ꯃꯁꯥꯁꯦ ꯅꯨꯡꯉꯥꯏꯇꯕꯁꯦ ꯃꯥ ꯌꯨꯝꯗ ꯌꯧꯔꯒ ꯑꯔꯥꯝꯗ ꯃꯥ ꯅꯨꯡꯉꯥꯏꯖꯔꯅꯤ꯫ ꯃꯥꯁꯨ ꯋꯥꯈꯜ ꯅꯨꯡꯉꯥꯏꯖꯔꯅꯤ꯫ ꯅꯍꯥꯟ ꯃꯈꯩ ꯇ꯭ꯔꯦꯟꯗ ꯑꯗꯨꯝ ꯖꯔꯅꯤ ꯇꯧꯔꯛꯄꯁꯦ ꯋꯥꯏꯗꯅꯀꯣ, ꯑꯩꯈꯣꯏ ꯐꯥꯎꯗ ꯋꯥꯏ, ꯑꯉꯥꯡ ꯃꯣꯏꯗꯤ ꯋꯥꯔꯝꯒꯅꯤꯗꯅ꯫ ꯇꯧꯅꯨꯅꯦ꯫ ꯑꯗꯨꯅꯦ ꯃꯌꯥꯝ, ꯑꯩꯈꯣꯏ ꯍꯧꯖꯤꯛ ꯌꯧꯔꯦ꯫ ꯑꯗꯣ ꯔꯨꯝ ꯌꯧꯔꯒ ꯑꯃꯨꯛ ꯌꯦꯡꯍꯟꯖꯔꯒꯦ꯫ ꯍꯧꯖꯤꯛ ꯁ꯭ꯇꯦꯁꯟꯗ ꯂꯩ, ꯀꯨꯝꯊꯕꯇ ꯉꯥꯏꯔꯤ꯫ ꯑꯌꯨꯛꯀꯤ ꯄꯨꯡ 6:30 ꯇꯥꯔꯦ꯫ May I have your attention, please? Train number ꯃꯥꯏꯒ ꯇꯥꯗ꯭ꯔꯤ ꯁꯛꯀꯁꯦ꯫ 1323 Bhopal Intercity Express is arriving. ꯑꯩꯈꯣꯏ ꯕꯁ ꯇꯣꯡꯉꯦ, ꯆꯠꯂꯤ ꯍꯧꯖꯤꯛ꯫ ꯃꯐꯝ ꯇꯥꯅ ꯆꯠꯂꯤ꯫ ꯀꯨꯏꯔꯔꯣꯏ, ꯉꯥꯏꯍꯥꯛ ꯂꯩꯔ ꯌꯧꯔꯅꯤ꯫ ꯁꯤ ꯌꯧꯔꯛꯄꯗ ꯕꯤꯟꯗꯤꯒ ꯂꯣꯏ ꯀꯦꯟꯂꯦ꯫ ꯌꯧꯔꯦ ꯃꯌꯥꯝ꯫ ꯃꯥꯏ ꯃꯥ ꯁꯤꯔꯦꯗ ꯋꯥꯕꯅ꯫ ꯇꯧꯔꯝꯃꯦ ꯎꯐꯨꯟ ꯃꯌꯥꯝꯁꯤ ꯌꯦꯡꯉꯨꯅꯦ꯫ ꯏꯃꯨꯡꯗꯁꯨ ꯐꯖꯅ ꯆꯪꯉꯝꯃꯅꯤꯕꯣ꯫ ꯊꯣꯡ ꯃꯄꯥꯟꯁꯦ ꯃꯥ ꯃꯈꯥꯗ ꯒꯦꯞ ꯂꯩꯕꯅꯤꯅ ꯈꯔ ꯆꯪꯗꯤ ꯆꯪꯉꯝꯃꯅꯤ ꯑꯣꯇꯣꯁꯤꯕꯨ꯫ ꯁꯤ ꯁꯦꯡꯗ ꯌꯥꯔꯣꯏ ꯈꯔꯗꯤ꯫ ꯀꯅꯥꯒꯤꯅꯣ ꯁꯤ? ꯑꯣ, ꯃꯥꯒꯤ ꯀꯩꯅꯣꯁꯦ, ꯑꯦꯂꯣꯕꯦꯔꯥꯁꯦ ꯀꯥꯏꯅ ꯁꯨꯃꯥꯏꯅ ꯊꯝꯃꯤ꯫ ꯌꯧꯔꯦ꯫ ꯆꯥꯏꯔꯝꯃꯦ, ꯆꯥꯏꯔꯝꯃꯦ꯫ ꯈꯔꯗꯤ ꯁꯤꯠꯇ ꯌꯥꯔꯣꯏ꯫ ꯁ꯭ꯋꯥꯏꯗ ꯑꯗꯨꯝ ꯅꯣꯡꯊꯣꯡ ꯒꯦꯞ ꯂꯩꯕꯁꯤꯅꯅꯦ, ꯎꯐꯨꯟ ꯋꯥꯐꯨꯟ ꯃꯌꯥꯝ ꯆꯪꯉꯝꯃꯦꯁꯦ꯫ ꯆꯪꯉꯝꯃꯦ꯫ ꯏꯆꯥꯅꯨꯄꯥꯒꯤ ꯐꯣꯇꯣ ꯎꯔꯦ꯫ ꯑꯩꯈꯣꯏ ꯐꯣꯇꯣ꯫ ꯁꯣꯝꯗꯗꯤ ꯌꯦꯡꯉꯤ ꯃꯅꯨꯡꯗ꯫ ꯑꯦ, ꯃꯁꯝ ꯉꯥꯡꯉꯤ꯫ ꯍꯥꯎ꯫ ꯀꯤꯆꯟꯁꯨ ꯎꯐꯨꯟ ꯉꯥꯛꯇꯅꯤꯅꯦ꯫ ꯏꯁ꯫ ꯇꯨ꯫ ꯎꯐꯨꯟ ꯉꯥꯛꯇ꯫ ꯁꯥ ꯃꯌꯥꯝ ꯂꯣꯏꯁꯤꯜꯂꯒꯦ꯫ ꯍꯥ? ꯇꯥꯂꯥ ꯄꯥꯟꯖꯜꯂꯤꯂꯣ ꯀꯩꯇꯧꯏꯅꯣ? ꯀꯥꯏ ꯇꯥꯂꯥ ꯄꯥꯜꯂꯤꯅꯣ? ꯑꯔꯦ, ꯑꯩꯈꯣꯏ ꯒꯥꯎ ꯆꯠꯄꯗ꯫ ꯍꯥ? ꯄꯔꯗꯥꯁꯦ ꯍꯥꯏꯗꯣꯛꯎꯁꯦ꯫ ꯁꯤ ꯀꯅꯥꯅꯣ? ꯀꯔꯝꯕ ꯃꯇꯝꯗ? ꯃꯆꯥ ꯇꯣꯝꯕ, ꯌꯨꯝ ꯌꯧꯔꯦ, ꯌꯨꯝ ꯌꯧꯔꯦ, ꯌꯨꯝ ꯌꯧꯔꯦ꯫ ꯃꯥꯁꯨ ꯋꯥꯕꯅ ꯂꯣꯏꯖꯔꯕꯅꯤ꯫ ꯕꯦꯒꯁꯤꯗꯤ ꯂꯧꯊꯣꯛꯄꯤꯔꯒꯦ, ꯐꯤꯕꯝꯒ ꯁꯣꯛꯑꯦꯕꯣ꯫ ꯃꯌꯥꯝ, ꯚꯤꯗꯤꯑꯣꯁꯦ ꯂꯣꯏꯁꯤꯟꯖꯔꯒꯦ ꯁ꯭ꯋꯥꯏꯁꯤꯗ꯫ ꯉꯁꯤꯗꯤ ꯒꯨꯍꯥꯇꯤꯗꯒꯤꯅ ꯏꯟꯗꯣꯔ ꯐꯥꯎꯒꯤ ꯖꯔꯅꯤ꯫ ꯋꯥꯕꯅ ꯂꯣꯏꯔꯦ꯫ ꯕꯥꯏ ꯕꯥꯏ꯫